ꯗꯤꯁꯇ꯭ꯔꯤꯛ ꯑꯦꯗꯃꯤꯅꯤꯁꯇ꯭ꯔꯦꯁꯟ ꯖꯤꯔꯤꯕꯥꯝꯅ ꯁꯤꯟꯗꯨꯅ ꯗꯤꯄꯨꯇꯤ ꯀꯃꯤꯁꯅꯔ ꯑꯣꯐꯤꯁꯀꯤ ꯀꯟꯐꯔꯦꯟꯁ ꯍꯣꯜꯗ ꯅꯦꯁꯅꯦꯜ ꯌꯨꯅꯤꯇꯤ ꯗꯦ ꯄꯥꯂꯟ ꯊꯧꯔꯝ ꯄꯥꯡꯊꯣꯛꯈ꯭ꯔꯦ꯫ ꯊꯧꯔꯝ ꯑꯗꯨꯗ ꯁꯔꯗꯥꯔ ꯚꯜꯂꯚꯚꯥꯏ ꯄꯇꯦꯜ, the Iron Man of India, 150ꯁꯨꯕ birth anniversary ꯃꯔꯤ ꯂꯩꯅꯅ ꯏꯀꯥꯏ ꯈꯨꯝꯅꯕ ꯎꯠꯄꯅ ꯅꯠꯇꯅ ꯑꯦꯛ ꯚꯥꯔꯠ, ꯑꯥꯠꯃꯅꯤꯔꯚꯔ ꯚꯥꯔꯠ, ꯋꯥꯟ ꯏꯟꯗꯤꯌꯥ, ꯁꯦꯜꯐ ꯔꯤꯂꯥꯌꯟ ꯏꯟꯗꯤꯌꯥꯒꯤ ꯊꯤꯝꯒ ꯃꯔꯤ ꯂꯩꯅꯅ ꯊꯧꯔꯝ ꯑꯃ ꯑꯣꯏꯅ ꯄꯥꯡꯊꯣꯛꯈꯤ꯫ ꯖꯤꯔꯤꯕꯥꯝꯒꯤ ꯗꯤꯄꯨꯇꯤ ꯀꯃꯤꯁꯅꯔ ꯀ꯭ꯔꯤꯁꯅ ꯀꯨꯃꯥꯔ IAS ꯋꯥꯁꯛ ꯂꯧꯕꯒꯤ ꯊꯧꯔꯝ ꯂꯣꯏꯅꯅ ꯃꯤꯄꯨꯝ ꯈꯨꯗꯤꯡ ꯑꯃꯠꯇ ꯑꯣꯏꯅ ꯃꯤꯐꯝ ꯇꯥꯡꯕ ꯆꯥꯎꯈꯠꯄ ꯂꯩꯕꯥꯛ ꯑꯃ ꯀꯨꯝꯖꯥ 2047 ꯑꯣꯏꯅꯕ ꯁꯦꯝꯕ ꯃꯔꯨ ꯑꯣꯏꯕ ꯋꯥꯈꯜꯂꯣꯟꯁꯤꯡ ꯊꯝꯗꯨꯅ ꯊꯧꯔꯝ ꯑꯗꯨ ꯄꯥꯡꯊꯣꯛꯈꯤ꯫ ꯁꯔꯗꯥꯔ ꯚꯜꯂꯚꯚꯥꯏ ꯄꯇꯦꯜ ꯂꯩꯕꯥꯛꯀꯤꯗꯃꯛ ꯀꯠꯊꯣꯛꯂꯝꯕ ꯀꯌꯥꯕꯨ ꯏꯀꯥꯏ ꯈꯨꯝꯅꯈꯤ, ꯑꯗꯨꯒ ꯒꯣꯚꯔꯟꯃꯦꯟꯠ ꯏꯝꯄ꯭ꯂꯣꯌꯤꯁꯤꯡꯅ ꯃꯁꯥꯒꯤ ꯗ꯭ꯌꯨꯇꯤꯕꯨ ꯄꯨꯛꯅꯤꯡ ꯆꯪꯅ ꯆꯞ ꯆꯥꯕ ꯋꯥꯈꯜꯂꯣꯟ ꯊꯕꯛ ꯇꯧꯃꯤꯟꯅꯁꯤ ꯍꯥꯏꯕ ꯋꯥꯐꯝ ꯊꯝꯈꯤ꯫ ꯉꯁꯤ ꯊꯧꯔꯝ ꯑꯗꯨꯗ Senior Official Additional Deputy Commissioner Th Manoranjan Singh, MCS, SDO Jiribam, Borobekra L Tarajit Singh, MCS, DO Jiribam, Bidyananda Singh, SDC Jiribam, S Sitaranjan Singh, DLO ꯀꯌꯥꯁꯨ ꯁꯔꯨꯛ ꯌꯥꯈꯤ꯫